따비리보. Sorry. ngầu khandi. Oh, aise. Mane fadigom ne. I'm fadigoms. Mincha. Nang na kong tong aktong wai. Nacha nupi pining dedana. Minay nupi ayokpa nupi dugo. Ingon dugo shinjilakpa. Hey. Liba macam 나 ꯑꯩꯒꯤ ꯂꯨꯍꯣꯡꯕꯒꯤ ꯋꯥꯔꯤꯁꯦ ꯃꯇꯝ ꯈꯖꯤꯛꯇꯗꯤ ꯂꯦꯞꯈꯤꯁꯤꯕ. ꯑꯩꯁꯦ ꯈꯨꯡꯒꯪ ꯃꯆꯥꯅꯦ. ꯂꯥꯏꯔꯕꯤꯁꯨꯅꯦ. ꯅꯪꯒ ꯌꯥꯝ ꯈꯦꯠꯅꯩ. ꯊꯧꯗꯣꯛꯁꯤꯗ ꯋꯥꯃꯩ ꯑꯣꯏꯔꯤꯕꯁꯦ ꯑꯩꯅꯤ ꯏꯆꯦ. To be my wife. 낭만 없이도 내 행리바네. 닝ꯊꯧ ꯄꯨꯝꯕꯒꯤ ꯅꯤꯡꯊꯧꯔꯦꯜꯅꯤ ꯅꯪꯗꯤ ꯀꯤꯔꯦꯅꯕ ꯀꯌꯥꯔꯛꯂꯕꯁꯨ ꯀꯔꯤ ꯍꯥꯏꯅꯈꯤꯒꯦ ꯃꯤ ꯅꯪꯕꯣ? ꯀꯩꯗꯧꯔꯒꯦ? ꯍꯥ, ꯏꯁꯥꯕꯨ ꯀꯩꯗꯧꯔꯒꯦ?